ꯈꯨꯔꯨꯝꯖꯔꯤ꯫ ꯃꯌꯥꯝꯕꯨ ꯑꯃꯨꯛꯀ ꯍꯟꯅ ꯑꯩꯒꯤ ꯆꯦꯅꯦꯜ ꯑꯁꯤꯗ ꯇꯔꯥꯝꯅ ꯑꯣꯛꯆꯔꯤ꯫ ꯄꯨꯟꯁꯤꯒꯤ ꯑꯉꯛ ꯑꯉꯛꯄ ꯊꯧꯗꯣꯛ ꯃꯔꯛꯇ ꯑꯃ ꯑꯣꯏꯍꯧꯔꯒꯗꯕ ꯑꯩꯒꯤ ꯋꯥꯔꯤ ꯑꯃꯈꯛꯅꯤ ꯑꯩꯅ ꯉꯁꯤ ꯂꯤꯖꯒꯗꯧꯔꯤꯕꯁꯤꯗꯤ꯫ ꯑꯍꯥꯟꯕꯃꯛꯇꯗ ꯉꯁꯤꯁꯦ ꯁꯤꯕꯔꯥꯇ꯭ꯔꯤ ꯑꯣꯏꯕꯅ ꯑꯩ ꯃꯌꯥꯝꯕꯨ ꯁꯤꯕꯔꯥꯇ꯭ꯔꯤꯒꯤ ꯌꯥꯏꯐ ꯄꯥꯎꯖꯦꯜ ꯄꯤꯖꯔꯤ꯫ ꯍꯔ ꯍꯔ ꯃꯍꯥꯗꯦꯕ꯫ ꯁꯤꯒꯤ ꯋꯥꯔꯤꯁꯦ ꯁꯤꯕꯔꯥꯇ꯭ꯔꯤꯒ ꯌꯥꯝꯅ ꯃꯔꯤ ꯂꯩꯅꯕ ꯑꯩꯒꯤ ꯄꯨꯟꯁꯤꯗ ꯊꯣꯛꯈꯤꯕ ꯊꯧꯗꯣꯛꯅꯦ꯫ ꯁꯤꯒꯤ ꯊꯧꯗꯣꯛꯁꯦ ꯑꯩꯅ ꯀꯔꯤ ꯍꯥꯏꯔꯒ ꯑꯦꯛꯁꯄ꯭ꯂꯦꯟ ꯇꯧꯗꯣꯏꯅꯣꯁꯨ ꯈꯪꯗꯦ꯫ ꯏꯁꯣꯔꯁꯦ ꯂꯩ ꯍꯥꯏꯕ ꯅꯠꯇꯅ ꯁꯤꯒꯤ ꯋꯥꯔꯤꯁꯤꯗꯀꯣ, ꯑꯩ ꯁꯤꯗ ꯀꯔꯤꯝꯇ ꯑꯩ ꯀꯟꯀ꯭ꯂꯨꯖꯟ ꯇꯥꯅꯤꯡꯉꯥꯏ ꯂꯩꯖꯗꯦ꯫ ꯋꯥꯔꯤꯁꯦ ꯁꯨꯃꯥꯏꯅ ꯇꯧꯕꯅꯤ, ꯂꯣꯛꯗꯥꯎꯟ ꯃꯇꯝꯒꯤ ꯋꯥꯔꯤꯅꯤ꯫ ꯂꯣꯛꯗꯥꯎꯟ ꯇꯧꯔꯒ ꯂꯩꯕ ꯃꯇꯝꯁꯤꯗ ꯑꯩꯈꯣꯏ ꯂꯣꯏꯅꯃꯛꯁꯦ ꯑꯅꯝꯕꯅꯀꯣ, 90% ꯑꯣꯐ ꯑꯁ ꯀꯩꯗꯧꯒꯦ ꯍꯥꯏꯕ ꯃꯇꯝꯗ ꯌꯨꯝꯗꯒꯤ ꯃꯄꯥꯟ ꯊꯣꯛꯇꯕ ꯈꯣꯠꯇꯕꯅ ꯑꯩꯈꯣꯏꯁꯦ ꯌꯥꯝ ꯁꯥꯊꯤꯅ ꯏꯟꯇꯔꯅꯦꯠꯇ ꯗꯤꯄꯦꯟ ꯇꯧꯈꯤꯕ ꯃꯇꯝꯅꯤ꯫ ꯁꯤꯒꯤ ꯃꯇꯝꯁꯤꯗ ꯑꯩꯁꯤꯅ ꯁꯨꯝ ꯌꯨꯇ꯭ꯌꯨꯕꯁꯦ ꯌꯦꯡꯖꯔꯛꯄ ꯃꯇꯝꯁꯤꯗ ꯁꯥꯗꯒꯨꯔꯨꯒꯤ ꯆꯦꯅꯦꯜꯁꯦ ꯑꯩꯅ ꯊꯦꯡꯅꯖꯈꯤꯕꯅꯦꯕ꯫ ꯁꯥꯗꯒꯨꯔꯨꯒꯤ ꯆꯦꯅꯦꯜꯁꯦ ꯊꯦꯡꯅꯔꯒ ꯉꯁꯥꯏꯒꯤ ꯑꯐ ꯑꯐꯕ ꯄꯥꯎꯇꯥꯛ ꯄꯤꯕ, ꯑꯗꯨꯒ ꯑꯩꯈꯣꯏꯒꯤ ꯁ꯭ꯄꯤꯔꯤꯆꯨꯋꯦꯂꯤꯖꯝꯒꯤ ꯃꯔꯝꯗ ꯋꯥꯔꯤ ꯂꯤꯕꯁꯤꯗ ꯑꯩꯁꯦ ꯈꯤꯇꯪ ꯌꯥꯝꯅ ꯆꯤꯡꯁꯤꯟꯖꯈꯤꯕ꯫ ꯑꯗ ꯑꯩ ꯁꯨꯝ ꯇꯥꯕ ꯈꯣꯠꯄ, ꯑꯗꯒꯤꯗꯤ ꯄꯤꯔꯤꯕ ꯑꯦꯗꯚꯥꯏꯁ ꯈꯣꯠꯄꯁꯦ ꯁꯨꯝ ꯇꯥꯕꯁꯤꯗ ꯁꯨꯃꯥꯏꯅ ꯇꯧꯕꯅꯦꯕꯀꯣ꯫ ꯁꯤꯕꯔꯥꯇ꯭ꯔꯤꯁꯦ ꯂꯥꯛꯑꯦ꯫ ꯁꯤꯕꯔꯥꯇ꯭ꯔꯤꯒꯤꯗꯃꯛꯇ ꯃꯈꯣꯏꯗꯤ ꯁꯨꯃꯥꯏꯅ ꯖꯒꯔꯥꯇ꯭ꯔꯥꯗꯤ ꯑꯍꯤꯡ ꯆꯨꯞꯄ ꯇꯨꯝꯗꯕꯤꯗ ꯑꯩꯈꯣꯏꯒꯤ ꯂꯥꯏꯁꯤꯗ ꯑꯩꯈꯣꯏꯅ ꯗꯤꯚꯣꯠ ꯇꯧꯖꯔꯒ, ꯂꯥꯏꯁꯦ ꯅꯤꯡꯖꯔꯒ ꯂꯩꯕꯗꯣ, ꯁꯤꯒꯤ ꯁꯨꯃꯥꯏꯅ ꯑꯩꯈꯣꯏꯒꯤ ꯖꯒꯔꯥꯇ꯭ꯔꯥꯁꯦ ꯇꯧꯒꯅꯤꯅ ꯍꯥꯏꯕꯁꯦ ꯃꯣꯏꯁꯦ ꯃꯃꯥꯡ ꯆꯍꯤꯗꯁꯨ ꯑꯗꯨꯝ ꯇꯧꯏ, ꯑꯗꯨꯒ ꯍꯟꯗꯛ ꯁꯨꯃꯥꯏꯅ ꯂꯥꯏꯚ ꯊꯥꯅꯤ ꯈꯣꯠꯅꯤ ꯍꯥꯏꯕꯁꯦ ꯑꯩꯒꯤ ꯑꯣꯏꯅꯗꯤ 2021ꯒꯤꯁꯤꯅ ꯑꯩꯅ ꯏꯍꯥꯟ ꯍꯥꯟꯅ ꯊꯦꯡꯅꯖꯕ ꯑꯣꯏꯒꯗꯣꯏꯅꯤꯀꯣ꯫ ꯑꯗꯨꯅ ꯖꯒꯔꯥꯇ꯭ꯔꯥꯁꯦ ꯁꯨꯃꯥꯏꯅ ꯍꯣꯜ ꯅꯥꯏꯠ ꯃꯣꯏꯁꯨ ꯂꯥꯏꯚ ꯊꯥꯒꯅꯤ, ꯑꯥꯗ ꯇꯤꯜꯂꯤꯕ ꯃꯤꯌꯥꯝꯗꯨꯁꯨ ꯑꯗꯨ ꯌꯦꯡꯒꯗꯣꯏꯅꯦ ꯈꯣꯠꯀꯗꯣꯏꯅꯦꯅ ꯍꯥꯏꯕꯁꯤꯗ ꯑꯩꯁꯨ ꯑꯗꯨꯝ ꯖꯒꯔꯥꯇ꯭ꯔꯥꯁꯦ ꯇꯧꯔꯒ ꯌꯦꯡꯒꯦ ꯁꯤꯅꯦꯕ꯫ ꯑꯗ ꯑꯩ ꯕ꯭ꯔꯠꯁꯨ ꯀꯠꯆꯩꯀꯣ꯫ ꯑꯩ ꯁꯤꯕꯔꯥꯇ꯭ꯔꯤ ꯅꯨꯃꯤꯠꯁꯦ ꯕ꯭ꯔꯠ ꯍꯥꯏꯔꯒ ꯀꯔꯤꯝꯇ ꯆꯥꯗꯕꯗꯨ ꯅꯠꯇꯦ, ꯑꯩ ꯍꯩ ꯆꯥꯖꯔꯒ ꯂꯩ꯫ ꯑꯩꯉꯣꯟꯗ ꯑꯩꯒꯤ ꯇ꯭ꯌꯨꯁꯟꯒꯤ ꯑꯉꯥꯡꯈꯩꯗꯤ ꯂꯣꯏ ꯈꯪꯕꯅꯦꯀꯣ꯫ ꯑꯗꯨꯅ ꯁꯤꯕꯔꯥꯇ꯭ꯔꯤꯒꯤ ꯅꯣꯡꯉꯥꯟꯕ ꯅꯨꯃꯤꯠꯁꯤꯃꯗꯤ ꯑꯩ ꯇ꯭ꯌꯨꯁꯟ ꯁꯨꯇꯤ ꯑꯗꯨꯝ ꯊꯥꯏ꯫ ꯁꯤꯕꯔꯥꯇ꯭ꯔꯤ ꯅꯨꯃꯤꯠꯇꯨꯗꯤ ꯑꯩ ꯊꯥꯗꯦ, ꯑꯗꯨꯒ ꯃꯊꯪ ꯅꯣꯡꯉꯥꯟꯕ ꯅꯨꯃꯤꯠꯁꯤꯃꯗꯤ ꯊꯥꯏꯌꯦꯕ꯫ ꯀꯩꯒꯤꯅꯣꯗꯤ ꯑꯩꯁꯦ ꯑꯍꯤꯡꯁꯦ ꯇꯨꯝꯃꯔꯣꯏꯗꯕꯅꯤꯅ꯫ ꯑꯗꯨꯅ ꯖꯒꯔꯥꯇ꯭ꯔꯥꯁꯦ ꯀꯃꯥꯏꯅ ꯇꯧꯒꯦ ꯍꯥꯏꯕ ꯃꯇꯝꯗ, ꯑꯩꯈꯣꯏꯒꯤ ꯆꯥꯔ ꯄꯦꯍꯦꯔ ꯍꯥꯏꯕꯗꯤ ꯃꯔꯤ ꯆꯨꯞꯅ ꯈꯥꯏꯗꯣꯛꯄꯀꯣ, ꯄꯨꯡ 6ꯇꯒꯤꯅ ꯅꯨꯡꯗꯥꯡꯒꯤ ꯄꯨꯡ 9 ꯐꯥꯎ ꯑꯃ, 9ꯗꯒꯤ 12, 12ꯗꯒꯤ 3, 3ꯗꯒꯤ ꯃꯊꯪ ꯅꯨꯃꯤꯠꯀꯤ ꯅꯣꯡꯉꯥꯟꯕꯒꯤ ꯄꯨꯡ 6 ꯐꯥꯎꯁꯦ ꯁꯤꯅꯦꯕ꯫ ꯑꯗꯨꯅ ꯁꯤꯒꯤ ꯃꯇꯝꯁꯤꯗ ꯉꯁꯥꯏꯒꯤ ꯖꯒꯔꯥꯇ꯭ꯔꯥ ꯌꯥꯎꯕꯒꯤ ꯏꯝꯄꯣꯔꯇꯦꯟꯁ, ꯁꯤꯒꯅꯤꯐꯤꯀꯦꯟꯁꯁꯦ ꯄꯤꯕꯅꯤꯅ ꯑꯩꯁꯨ ꯌꯥꯎꯒꯦꯗꯥꯅ ꯑꯩꯁꯦ ꯌꯥꯎꯋꯦ꯫ ꯑꯗ ꯑꯍꯥꯟꯕ ꯌꯥꯎꯕꯁꯦ ꯑꯩꯉꯣꯟꯗ ꯀꯔꯤꯝꯇ ꯋꯥꯈꯤꯗꯦꯕ꯫ ꯑꯗꯨ ꯀꯔꯤꯝꯇ ꯋꯥꯗꯅ ꯑꯩꯉꯣꯟꯗ ꯑꯗꯨꯝ ꯂꯣꯏꯈꯤꯕ꯫ ꯑꯗꯒꯤ 2021ꯁꯤꯗ ꯌꯥꯎꯈ꯭ꯔꯕꯅꯤꯅ 2022ꯒꯤꯗꯁꯨ ꯏꯁꯥꯁꯦ ꯑꯗꯨꯝ ꯀꯩ ꯍꯥꯏꯇꯥꯔꯦ, ꯃꯃꯥꯡ ꯆꯍꯤꯗ ꯇꯧꯈꯤꯕꯗꯣ ꯍꯟꯗꯛꯁꯨ ꯇꯧꯅꯤꯡꯕ ꯑꯃ ꯐꯥꯎꯕꯗꯣ, ꯑꯗꯨ ꯐꯥꯎꯕꯒꯤꯗꯃꯛꯇ ꯑꯩꯅ 2022ꯁꯤꯁꯨ ꯇꯧꯔꯦꯕ꯫ ꯑꯗꯨꯃꯥꯏꯅ 2023ꯁꯦ, 2023ꯁꯨ ꯑꯩ ꯌꯥꯎꯖꯔꯦ꯫ ꯑꯗꯒꯤꯗꯤ 2023ꯗ ꯑꯩꯈꯣꯏꯒꯤ ꯌꯥꯝ ꯅꯨꯡꯉꯥꯏꯇꯕ ꯊꯧꯗꯣꯛꯇꯣ ꯊꯣꯛꯑꯦꯀꯣ ꯑꯩꯈꯣꯏ ꯃꯅꯤꯄꯨꯔꯗ꯫ ꯃꯁꯤ ꯍꯥꯏꯅꯤꯡꯉꯥꯏ ꯂꯩꯇꯅ ꯅꯨꯡꯉꯥꯏꯇꯕ ꯊꯧꯗꯣꯛꯅꯦ꯫ ꯑꯩꯈꯣꯏꯒꯤ ꯌꯥꯝꯅ ꯖꯔ ꯖꯔ ꯆꯥꯎꯈꯠꯂꯝꯃꯕ ꯑꯃꯗꯒꯤ ꯈꯪꯂꯦꯞ ꯂꯦꯞꯈꯤꯕꯗꯣꯀꯣ, ꯑꯩꯈꯣꯏꯒꯤ ꯒ꯭ꯔꯣꯠꯁꯨ ꯑꯗꯨꯃꯥꯏꯅ ꯂꯦꯞꯈꯤꯕ ꯆꯍꯤꯗꯨꯅꯦ꯫ ꯑꯗꯨꯒ ꯏꯟꯇꯔꯅꯦꯠꯀꯁꯨ ꯌꯥꯝꯅ ꯁꯥꯡꯅ ꯊꯤꯡꯗꯅ ꯈꯣꯠꯇꯅ ꯇꯧꯈꯤꯕꯅꯤꯅ ꯑꯩꯁꯦ ꯈꯤꯇꯪ ꯅꯤꯡꯖꯤꯡ ꯃꯥꯡꯖꯤꯡꯉꯦ 2024ꯒꯤꯁꯦ꯫ ꯑꯗꯨꯕꯨ ꯏꯁꯣꯔꯅ ꯆꯥꯟꯕꯤꯕꯗꯒꯤ ꯑꯗꯨꯒꯤ ꯃꯇꯝꯗꯨꯗꯗꯤ ꯏꯟꯇꯔꯅꯦꯠ ꯊꯤꯡꯗꯕ ꯑꯣꯏꯕꯅꯤꯅ 2024ꯁꯤꯁꯨ ꯑꯩꯁꯦ ꯑꯗꯨꯝ, ꯑꯩꯁꯦ ꯑꯣꯟꯂꯥꯏꯟꯒꯤ ꯈꯨꯠꯊꯥꯡꯗꯒꯤ ꯑꯗꯨꯝ ꯌꯥꯎꯖꯔꯦꯕ ꯖꯒꯔꯥꯇ꯭ꯔꯥꯁꯦ꯫ ꯑꯗꯨꯅ ꯖꯒꯔꯥꯇ꯭ꯔꯥꯁꯦ ꯌꯥꯎꯔꯦ, ꯑꯗꯨꯝ ꯅꯨꯃꯤꯠ ꯆꯨꯞꯄ ꯍꯩ ꯆꯥꯔꯒ ꯂꯩꯔꯦ, ꯑꯗꯨꯒ ꯅꯨꯡꯗꯥꯡ ꯇꯨꯝꯗꯕꯗꯣ ꯑꯗꯨ ꯇꯧꯔꯦꯕ꯫ ꯋꯥꯔꯤꯁꯦ ꯁꯤꯗꯒꯤꯗꯤ ꯇ꯭ꯋꯤꯁꯅꯦꯕꯀꯣ ꯂꯥꯛꯀꯗꯣꯏꯁꯦ꯫ 2023ꯗ ꯑꯩꯈꯣꯏꯒꯤ ꯂꯩꯕꯥꯛ ꯂꯥꯡꯕꯅ ꯃꯔꯝ ꯑꯣꯏꯔꯒ ꯊꯕꯛ ꯏꯪꯈꯥꯡ ꯀꯧꯕ ꯈꯣꯠꯄ ꯃꯌꯥꯝꯗ ꯏꯁꯨ ꯂꯥꯛꯄ, ꯑꯗꯒꯤꯗꯤ ꯑꯩꯈꯣꯏꯒꯤ ꯁ꯭ꯇꯗꯤꯁꯇ ꯏꯁꯨ ꯂꯥꯛꯄ ꯃꯌꯥꯝꯁꯤꯅ ꯃꯔꯝ ꯑꯣꯏꯔꯒ ꯑꯩꯁꯦ ꯃꯄꯥꯟ ꯂꯝꯗ ꯃꯇꯝ ꯈꯔ ꯊꯕꯛ ꯇꯧꯔꯨꯔꯒ ꯃꯅꯤꯄꯨꯔꯗ ꯑꯃꯨꯛ ꯍꯜꯂꯛꯄ ꯑꯗꯨꯅꯦꯅ ꯑꯩꯁꯦ ꯈꯜꯂꯒ ꯑꯩꯁꯦ ꯊꯕꯛꯁꯦ ꯑꯦꯄ꯭ꯂꯥꯏ ꯇꯧꯕ ꯍꯧꯖꯔꯦꯕ 2000 ꯀꯩꯅꯣ, 24ꯁꯤꯗ꯫ ꯑꯗꯣ ꯑꯦꯄ꯭ꯂꯥꯏ ꯇꯧꯕꯒꯁꯨ ꯑꯗꯨꯝꯁꯨ ꯐꯪꯉꯦ ꯊꯕꯛꯁꯦ꯫ ꯑꯗꯨ ꯐꯪꯉꯕꯅꯤꯅ ꯊꯕꯛꯁꯦ ꯐꯪꯉꯀꯥꯟꯁꯤꯗ ꯑꯩꯉꯣꯟꯗ, ꯑꯩꯁꯦ ꯊꯕꯛꯁꯦ ꯃꯐꯝ ꯑꯅꯤꯈꯛ ꯑꯦꯄ꯭ꯂꯥꯏ ꯇꯧꯋꯦꯕ ꯑꯩꯅ, ꯊꯥꯅꯦꯒ ꯀꯣꯏꯝꯕꯦꯇꯣꯔꯒ꯫ ꯑꯗꯨꯗ ꯊꯥꯅꯦꯒꯤꯁꯤꯅ ꯍꯥꯟꯅꯁꯨ ꯔꯤꯖꯜ ꯂꯥꯛꯑꯦꯕ꯫ ꯑꯗ ꯀꯩꯒꯤꯅꯣ ꯈꯪꯗꯦꯕꯀꯣ, ꯑꯩꯅ ꯊꯥꯅꯦꯁꯦ ꯏꯆꯠ ꯆꯠꯅꯤꯡꯕ ꯑꯃ ꯐꯥꯎꯗꯦꯕ ꯏꯁꯥꯁꯤꯗ꯫ ꯑꯗꯣ ꯑꯩ ꯀꯔꯤꯒꯤꯅꯣꯁꯨ ꯈꯪꯗꯦꯕ, ꯍꯥꯟꯅ ꯐꯪꯉꯤꯗꯨꯗ ꯁꯠ ꯂꯥꯎꯅ ꯆꯠꯅꯤꯡꯕꯒ ꯐꯥꯎꯗ꯭ꯔꯤꯗꯣ꯫ ꯑꯗꯨꯒ ꯏꯀꯥꯟ ꯀꯥꯟꯅꯗꯅ ꯀꯣꯏꯝꯕꯦꯇꯣꯔꯒꯤꯁꯦ ꯂꯥꯛꯑꯦꯕ꯫ ꯑꯗꯨꯒ ꯀꯣꯏꯝꯕꯦꯇꯣꯔꯒꯤꯁꯤꯗꯗꯤ ꯑꯩꯁꯦ ꯑꯗꯨꯝ ꯏꯁꯥꯁꯦ ꯃꯅꯨꯡꯗꯒꯤ ꯆꯠꯅꯤꯡꯕ ꯑꯃ ꯁꯨꯝ ꯐꯥꯎꯕ ꯑꯃ ꯂꯩꯕ꯫ ꯑꯗꯨꯒ ꯁꯨꯝ ꯑꯩꯈꯣꯏꯅ ꯌꯦꯡꯕ ꯃꯇꯝꯗꯗꯤ ꯇꯥꯃꯤꯜ ꯅꯥꯗꯨꯗꯗꯤ ꯃꯤꯈꯩꯁꯦ ꯑꯦꯖꯨꯀꯦꯁꯟ ꯌꯥꯝ ꯋꯥꯡꯉꯤ, ꯑꯗꯒꯤꯗꯤ ꯇꯦꯛꯁꯤ ꯗ꯭ꯔꯥꯏꯚꯔꯗꯩ ꯀꯩꯗꯩ ꯏꯪꯂꯤꯁꯇ ꯂꯣꯏ ꯂꯣꯟ ꯐꯥꯎꯅꯕ ꯌꯥꯏ ꯈꯣꯠꯂꯦ ꯀꯥꯏꯅ ꯍꯥꯏꯕ ꯑꯃ ꯂꯩꯕꯁꯤꯅꯅꯦ, ꯑꯩꯁꯦ ꯑꯗꯨꯝ ꯈꯤꯇꯪ ꯗ꯭ꯔꯣꯟ ꯇꯨꯋꯔꯗꯁ ꯇꯧꯋꯦꯕ꯫ ꯑꯗ ꯏꯟꯇꯔꯚ꯭ꯌꯨꯁꯦ ꯔꯥꯎꯟ ꯑꯍꯨꯝ ꯊꯣꯛꯅ ꯇꯧꯋꯦ꯫ ꯑꯗ ꯐꯥꯔꯁ ꯔꯥꯎꯟꯁꯦ ꯏꯔꯥꯏ ꯂꯥꯏꯈ꯭ꯔꯦ, ꯁꯦꯀꯦꯟ ꯔꯥꯎꯟꯁꯤꯗꯤ ꯇꯦꯛꯅꯤꯀꯦꯜ ꯔꯥꯎꯟ ꯇꯧꯔꯛꯄꯅꯤꯅ ꯑꯩꯈꯣꯏꯒꯤ ꯁꯕꯖꯦꯛ ꯅꯣꯂꯦꯖꯁꯦ ꯐꯖꯅ ꯍꯪꯉꯛꯀꯗꯣꯏꯅꯤ꯫ ꯌꯥꯝꯃꯦ꯫ ꯑꯗ ꯍꯪꯉꯤꯕ ꯄꯦꯅꯦꯜꯒꯁꯦ ꯐꯝꯃꯒꯀꯣ, HOD, ꯑꯇꯣꯞꯄ ꯁꯤꯅꯤꯌꯔ ꯑꯣꯖꯥ, ꯑꯗꯒꯤꯗꯤ ꯃꯣꯏ ꯏꯟꯗꯁꯇ꯭ꯔꯤꯗꯒꯤꯒ ꯂꯥꯛꯄ ꯈꯣꯠꯄ ꯃꯤ ꯂꯣꯏ ꯌꯥꯎꯍꯜꯂ ꯍꯪꯉꯦ꯫ ꯄꯣꯖꯤꯁꯟ ꯌꯥꯝ ꯋꯥꯡꯅ, ꯑꯦꯛꯖꯤꯀ꯭ꯌꯨꯇꯤꯞ ꯏꯟꯖꯤꯅꯤꯌꯔꯗꯒꯤ ꯍꯦꯜꯂꯕ ꯄꯣꯖꯤꯁꯟ ꯑꯃ ꯌꯥꯎꯈꯤꯕꯅꯦ ꯑꯗꯨꯒꯤꯗꯣ꯫ ꯆꯤꯐꯃꯛꯇꯤ ꯅꯠꯈꯤꯗꯦꯀꯣ, ꯑꯗ ꯌꯥꯎꯈꯤꯕꯗꯣ ꯑꯩꯅ ꯅꯤꯡꯁꯤꯡꯖꯕꯗ꯫ ꯑꯗꯨ ꯀꯣꯏꯁꯟꯁꯦ ꯐꯅꯌꯥꯝ ꯍꯪꯉꯦ ꯑꯩꯉꯣꯟꯗ꯫ ꯑꯗꯨꯒꯤ ꯏꯟꯇꯔꯚ꯭ꯌꯨꯗꯣ ꯅꯨꯡꯉꯥꯏꯈꯤꯕ꯫ ꯑꯗꯩꯗꯤ ꯑꯩꯁꯦ ꯏꯁꯥꯅꯁꯨ ꯑꯗꯨꯝ ꯑꯩꯁꯦ ꯈꯟꯗꯣꯏꯁꯦ ꯁꯨꯝ ꯃꯥꯜꯂꯛꯑꯕꯅꯦꯕ ꯑꯗꯨꯒꯤ ꯃꯇꯝꯁꯤꯗ꯫ ꯑꯗꯨꯅ ꯑꯩꯁꯤꯅ ꯁꯨꯝ ꯀꯣꯏꯝꯕꯦꯇꯣꯔꯁꯤꯗ ꯀꯩꯀꯩ ꯂꯩꯕꯖꯥꯠꯅꯣ, ꯄ꯭ꯂꯦꯁꯦꯁ ꯇꯨ ꯚꯤꯖꯤꯠ ꯀꯥꯏꯅ ꯑꯩꯁꯦ ꯌꯦꯡꯉꯨꯕꯅꯦꯕ꯫ ꯑꯗꯨꯗ ꯑꯩꯁꯤꯅ ꯅꯍꯥꯟꯈꯣꯏ ꯈꯜꯂꯤꯁꯤꯅ ꯍꯧꯖꯤꯛꯀꯤ ꯁꯥꯗꯒꯨꯔꯨꯒꯤ ꯖꯒꯔꯥꯇ꯭ꯔꯥ ꯇꯧꯔꯤꯕ ꯁꯤꯚꯥꯒꯤ ꯁ꯭ꯇꯦꯆꯨ ꯑꯆꯧꯕ ꯑꯃ ꯂꯩꯔꯤꯁꯦ, ꯑꯩꯅ ꯁꯨꯝ ꯏꯟꯁꯇꯥꯒ꯭ꯔꯥꯝ ꯀꯩꯀꯩꯗ ꯑꯩꯈꯣꯏꯒꯤ ꯃꯩꯇꯩ ꯃꯆꯥꯈꯩꯅ ꯑꯗꯨꯒꯤ ꯃꯐꯝꯗ ꯆꯠꯂꯒ ꯍꯥꯄꯛꯄ ꯈꯣꯠꯂꯛꯄ ꯑꯩꯅ ꯎꯕꯁꯦ ꯕꯦꯡꯒ꯭ꯂꯣꯔꯗꯗ ꯎꯕꯅꯤꯅꯅꯦ, ꯑꯩꯗꯤ ꯁꯤꯒꯤꯁꯦ ꯕꯦꯡꯒ꯭ꯂꯣꯔꯗꯅꯦ, ꯕꯦꯡꯒ꯭ꯂꯣꯔꯗꯅꯦꯅ ꯑꯗꯨꯝ ꯂꯩꯖꯕ꯫ ꯑꯩꯅ ꯑꯗꯨꯛ ꯁꯥꯡꯅ ꯑꯩꯅ ꯖꯒꯔꯥꯇ꯭ꯔꯥ ꯌꯥꯎꯔꯛꯏꯁꯦ, ꯑꯗꯨꯒꯤ ꯃꯐꯝꯁꯦ ꯕꯦꯡꯒ꯭ꯂꯣꯔꯗꯅꯦꯅ ꯑꯗꯨꯝ ꯂꯩꯕ꯫ ꯏꯍꯥꯟ ꯍꯥꯟꯕ ꯌꯦꯡꯕꯗꯗꯤꯀꯣ, ꯑꯩ ꯑꯗꯨꯏꯗꯣ ꯅꯣꯔꯠ ꯏꯟꯗꯤꯌꯥ ꯑꯣꯏꯅꯤ ꯁꯤꯅꯦꯕ ꯑꯩꯅ ꯈꯜꯂꯤꯁꯦ꯫ ꯀꯩꯒꯤꯅꯣꯗꯤ ꯁꯤꯚꯥꯁꯦ ꯌꯥꯝ ꯐꯖꯅ ꯂꯥꯠꯄꯁꯦ ꯅꯣꯔꯠ ꯏꯟꯗꯤꯌꯥꯗꯅ ꯍꯦꯟꯕꯅꯤꯅ ꯑꯩꯗꯤ ꯅꯣꯔꯠ ꯏꯟꯗꯤꯌꯥ ꯑꯣꯏꯅꯤꯅ ꯑꯗꯨꯝ ꯈꯜꯂꯤꯅꯦꯕ꯫ ꯀꯣꯟꯅ ꯃꯤꯅ ꯕꯦꯡꯒ꯭ꯂꯣꯔꯒꯤ ꯐꯣꯇꯣ ꯀꯩꯀꯩ ꯍꯥꯄꯛꯄ ꯎꯕ ꯃꯇꯝꯁꯤꯗꯀꯣ, ꯑꯩꯅ ꯃꯣꯏꯁꯦ ꯑꯃꯨꯛ ꯕꯦꯡꯒ꯭ꯂꯣꯔꯅꯦ ꯈꯜꯂꯤꯅꯦꯕ꯫ ꯑꯗꯨꯏꯗꯨꯒ ꯑꯩꯅ ꯉꯁꯥꯏꯒꯤ ꯀꯣꯏꯝꯕꯦꯇꯣꯔꯗ ꯚꯤꯖꯤꯠ ꯇꯧꯕ ꯌꯥꯕ ꯃꯐꯝ ꯀꯩꯀꯩ ꯀꯩꯀꯩ ꯂꯩꯒꯦ ꯈꯣꯠꯀꯦꯅ ꯌꯦꯡꯕ ꯀꯥꯟꯁꯤꯗ ꯉꯁꯥꯏꯒꯤ ꯁꯤꯁꯦ ꯊꯣꯛꯂꯛꯄꯁꯤꯗ, ꯁꯥꯗꯒꯨꯔꯨꯒꯤ ꯁꯤꯒꯤ ꯏꯁꯥ ꯌꯣꯒꯥ ꯁꯦꯟꯇꯔꯁꯦ ꯊꯣꯛꯂꯛꯄꯁꯦ ꯑꯩꯁꯦ ꯏꯊꯟꯗ ꯁ꯭ꯋꯥꯏ ꯂꯥꯎꯔꯒ ꯈꯪꯄ꯭ꯔꯦꯛ ꯈꯪꯕꯗꯣꯀꯣ꯫ ꯑꯩꯅ ꯆꯍꯤ 4 ꯆꯨꯞꯅ ꯑꯍꯤꯡ ꯑꯍꯤꯡ ꯇꯨꯝꯗꯈꯩ ꯑꯩꯅ ꯖꯒꯔꯥꯇ꯭ꯔꯥ ꯌꯥꯎꯖꯔꯛꯏꯕ ꯃꯐꯝꯃꯛꯁꯤꯗ ꯆꯪꯁꯤꯜꯂꯒ ꯑꯩꯒꯤ ꯊꯕꯛ ꯈꯟꯕꯁꯦ, ꯑꯗꯨꯁꯨ ꯑꯩꯅ ꯁꯤ ꯃꯐꯝꯁꯦ ꯂꯩꯁꯦ ꯁꯨꯡꯈꯪ ꯈꯪꯗꯅ ꯑꯦꯄ꯭ꯂꯥꯏ ꯇꯧꯔꯒ ꯁꯤꯒꯤ ꯃꯐꯝꯁꯤꯗ ꯑꯣꯏꯅ ꯊꯕꯛ ꯈꯜꯂꯛꯄꯁꯦ, ꯑꯗꯒꯤꯗꯤ ꯑꯩꯁꯨ ꯈꯜꯂꯦꯕꯀꯣ꯫ ꯁꯤ ꯂꯥꯏ ꯑꯃ ꯌꯥꯎꯋꯤ꯫ ꯂꯥꯏ ꯊꯥꯖꯗꯕ ꯑꯉꯥꯡꯁꯨ ꯑꯗꯨꯝ ꯌꯥꯎꯕꯅꯤꯀꯣ꯫ ꯑꯗꯨꯅ ꯁꯤ ꯃꯤ ꯃꯤꯒꯤ ꯄꯔꯁꯄꯦꯛꯇꯤꯞꯅꯤ, ꯂꯥꯏ ꯊꯥꯖꯖꯕ ꯑꯩꯒꯤ ꯋꯥꯔꯤꯅꯤꯀꯣ꯫ ꯑꯗꯨꯝ ꯁꯤꯗ ꯃꯤ ꯃꯤꯒꯤ ꯊꯥꯖꯖꯕꯤꯅꯤ, ꯃꯤꯒꯤ ꯊꯥꯖꯕ ꯈꯨꯗꯤꯡꯃꯛꯁꯦ ꯔꯦꯁꯄꯦꯛ ꯇꯧꯒꯗꯕꯅꯤ꯫ ꯅꯪꯅ ꯂꯥꯏ ꯊꯥꯖꯗꯕꯗꯨꯁꯨ ꯑꯩ ꯑꯗꯨꯝ ꯀꯔꯤꯝ ꯀꯥꯏꯗꯦ, ꯂꯥꯏ ꯊꯥꯖꯖꯕ ꯃꯤꯗꯨꯁꯨ ꯑꯩꯅ ꯌꯥꯝꯅ ꯔꯦꯁꯄꯦꯛ ꯇꯧꯖꯩ꯫ ꯁꯤꯅꯤ ꯃꯈꯜ ꯃꯈꯜ ꯍꯥꯏꯔꯤꯁꯦ꯫ ꯑꯗꯨꯅ ꯉꯁꯥꯏꯒꯤ ꯁꯤꯁꯦ ꯑꯣꯏꯔꯝꯕꯁꯤꯗ ꯑꯩꯁꯦ ꯌꯥꯝ ꯁꯥꯊꯤꯅ ꯉꯛꯈ꯭ꯔꯦꯕ꯫ ꯑꯗꯨꯒ ꯉꯛꯑ ꯃꯇꯨꯡꯗ ꯑꯩꯁꯦ ꯑꯗꯨꯝ ꯍꯥꯏꯔꯦꯕꯀꯣ, ꯑꯩꯁꯨ ꯑꯩꯒꯤ ꯄꯦꯔꯦꯟꯁꯇ ꯑꯩ ꯆꯠꯂꯒꯦ, ꯑꯗꯨꯒ ꯑꯩ ꯃꯇꯝ ꯈꯔ ꯊꯕꯛ ꯇꯧꯔꯒꯦ, ꯑꯦꯛꯁꯄꯤꯔꯤꯌꯦꯟꯁꯇꯣ ꯇꯥꯜꯂꯒ ꯍꯦꯟꯅ ꯅꯛꯁꯜꯂꯛꯄ ꯃꯐꯝ ꯅꯠꯇ꯭ꯔꯒ ꯃꯅꯤꯄꯨꯔꯗ ꯑꯃꯨꯛ ꯂꯥꯛꯀꯦꯅ ꯍꯥꯏꯔꯦꯕ ꯑꯩꯁꯦ꯫ ꯑꯗꯨꯒ ꯈꯤꯇꯪ ꯍꯦꯖꯤꯇꯦꯟ ꯑꯣꯏꯇꯥꯕꯅꯤꯀꯣ, ꯌꯥꯝ ꯂꯥꯞꯅ ꯆꯠꯄꯅꯤꯅ, ꯑꯗꯨꯅ ꯈꯤꯇꯪꯁꯨ ꯍꯦꯖꯤꯇꯦꯟ ꯑꯣꯏꯀꯣ ꯄꯦꯔꯦꯟꯁ꯫ ꯑꯗꯨꯕꯨ ꯐꯥꯏꯅꯦꯜꯂꯤ ꯑꯩꯅ ꯐꯖꯅ ꯄꯔꯁꯨꯑꯦꯠ ꯇꯧꯔꯦ, ꯑꯗꯨꯒ ꯑꯩ ꯍꯣꯁꯇꯦꯜꯗ ꯂꯩꯒꯗꯣꯏꯅꯦ, ꯑꯩ ꯃꯄꯥꯟꯗ ꯑꯦꯄꯥꯔꯠꯃꯦꯟ ꯑꯗꯨ ꯑꯗꯥ ꯇꯧꯔꯒ ꯂꯩꯗꯧ ꯅꯠꯇꯦ, ꯑꯩ ꯒꯔꯜꯁ ꯍꯣꯁꯇꯦꯜꯃꯛꯇ ꯑꯗꯨꯝ ꯂꯩꯔ ꯈꯣꯠꯂꯒ ꯑꯩ ꯁꯨꯃꯥꯏꯅ ꯑꯩꯒꯤ ꯏꯟꯇꯔꯚ꯭ꯌꯨꯁꯤꯗ ꯑꯩꯅ ꯐꯥꯏꯅꯦꯜ ꯔꯥꯎꯟꯗꯗꯤ ꯑꯩ ꯑꯗꯨꯝ ꯍꯥꯏꯌꯦꯕ, ꯑꯩꯅ ꯂꯥꯛꯀꯗꯣꯏꯁꯦ ꯀꯟꯗꯤꯁꯟ ꯑꯃꯈꯛꯇ ꯂꯥꯛꯆꯒꯦ, ꯑꯩꯗꯣ within the campus, within the girls hostel ꯑꯩꯒꯤ ꯑꯣꯖꯥꯒꯤ ꯑꯣꯏꯅ ꯀꯥ ꯑꯃ ꯑꯦꯂꯣꯠ ꯇꯧꯕꯤꯌꯨ, ꯑꯗꯨꯀꯥꯟꯗꯇꯪ ꯑꯩ ꯖꯣꯏꯟ ꯇꯧꯒꯦ ꯑꯗꯨꯝ ꯍꯥꯏꯖꯩꯌꯦꯕ ꯑꯩꯅ꯫ ꯑꯗꯨꯅ ꯑꯩꯗꯣ ꯂꯥꯛꯑꯦ ꯁꯤꯗ꯫ ꯂꯥꯛꯑ ꯃꯇꯨꯡꯗ ꯍꯨꯝꯅꯤ ꯁꯨꯕ ꯅꯨꯃꯤꯠꯇꯣ ꯑꯗ ꯑꯩꯁꯦ ꯑꯗꯨꯝ ꯏꯁꯥ ꯌꯣꯒꯥ ꯁꯦꯟꯇꯔꯁꯦ ꯑꯩ ꯆꯠꯂꯨꯔꯦꯕ꯫ ꯆꯠꯂꯀꯥꯟꯁꯤꯗ ꯉꯁꯥꯏꯒꯤ ꯑꯩꯅ ꯑꯗꯨꯝ ꯚꯤꯗꯤꯑꯣꯗ ꯎꯖꯈꯤꯕꯗꯣ ꯉꯁꯥꯏꯒꯤ ꯍꯦꯛꯇ ꯃꯤꯠꯃꯥꯡꯁꯤꯗ ꯁꯨꯝ ꯆꯥꯎꯅ ꯂꯩꯔꯝꯕꯁꯤꯗꯀꯣ, ꯁꯥꯊꯤꯅ ꯏꯃꯣꯁꯅꯦꯜ ꯑꯣꯏ꯫ ꯐꯖꯕꯁꯤ ꯍꯥꯏꯅꯤꯡꯉꯥꯏ ꯂꯩꯇꯅ ꯐꯖꯩ, ꯃꯍꯥꯗꯦꯕꯅ ꯐꯖꯕꯁꯤ ꯈꯨꯐꯖ ꯑꯃꯅꯦ꯫ ꯑꯗꯒꯤꯗꯤ ꯑꯩꯅ ꯖꯣꯏꯟ ꯇꯧꯕꯗꯣ ꯗꯤꯁꯦꯝꯕꯔꯅꯦ, ꯑꯗꯨꯒ ꯐꯦꯕ꯭ꯔꯨꯋꯥꯔꯤꯗꯗꯤ ꯑꯗꯨꯝ ꯑꯩꯈꯣꯏꯒꯤ ꯃꯍꯥꯁꯤꯕꯔꯥꯇ꯭ꯔꯤꯁꯦ ꯂꯥꯛꯀꯗꯧꯔꯦꯗꯅ꯫ ꯑꯗ ꯂꯛꯀꯤꯂꯤ ꯅꯨꯃꯤꯠꯇꯨꯗ ꯑꯩꯅ, ꯃꯊꯪꯗ ꯁꯔꯁꯋꯇꯤ ꯄꯨꯖꯥ ꯂꯥꯛꯑꯦ꯫ ꯁꯔꯁꯋꯇꯤ ꯄꯨꯖꯥꯗꯁꯨ ꯑꯩ ꯆꯠꯂꯦ ꯑꯃꯨꯛꯀ ꯏꯁꯥ ꯌꯣꯒꯥ ꯁꯦꯟꯇꯔꯗ꯫ ꯑꯗꯨꯒ ꯁꯔꯁꯋꯇꯤ ꯄꯨꯖꯥꯗꯁꯨ ꯉꯁꯥꯏꯒꯤ ꯃꯣꯏ ꯁꯤꯕꯔꯥꯇ꯭ꯔꯤꯒꯤ ꯃꯣꯏ ꯈꯟꯗꯅ ꯇꯦꯟ ꯈꯟꯕ ꯈꯣꯠꯄ ꯀꯩꯀꯩ ꯂꯣꯏ ꯍꯧꯔꯝꯃꯦꯕ꯫ ꯑꯗ ꯚꯣꯂꯨꯟꯇꯤꯌꯔ ꯑꯣꯏꯕꯁꯦ ꯑꯣꯜ ꯑꯣꯚꯔ ꯏꯟꯗꯤꯌꯥꯗꯒꯤ ꯌꯥꯝ ꯂꯥꯛꯑꯦ ꯃꯤꯈꯩꯀꯣ꯫ ꯑꯗꯨꯅ ꯚꯣꯂꯨꯟꯇꯤꯌꯔ ꯑꯃꯗ ꯑꯩꯅ ꯍꯪꯉꯦꯕ꯫ ꯍꯪꯉꯤꯀꯥꯟꯗ ꯁꯤꯕꯔꯥꯇ꯭ꯔꯤꯒꯤ ꯃꯔꯝꯗ ꯍꯪꯉꯤꯀꯥꯟꯁꯤꯗ ꯉꯁꯥꯏꯒꯤ ꯃꯙ꯭ꯌ ꯄ꯭ꯔꯗꯦꯁꯇꯒꯤ ꯚꯣꯂꯨꯟꯇꯤꯌꯔꯅꯦꯅ ꯑꯃ ꯂꯥꯛꯑꯝꯃꯦ꯫ ꯃꯥꯁꯦ ꯁꯣꯐꯠꯋꯦꯌꯔ ꯏꯟꯖꯤꯅꯤꯌꯔꯅꯦ꯫ ꯑꯗꯨꯒ ꯃꯥꯅ ꯑꯩꯉꯣꯟꯗ ꯍꯤꯟꯗꯤ ꯀꯝꯐꯔꯇꯦꯕꯜ ꯑꯣꯏꯕ꯭ꯔꯥ ꯍꯥꯏꯔꯦ, ꯑꯩꯅ ꯑꯣꯏ ꯍꯥꯏꯔꯦ꯫ ꯑꯗꯨꯒ ꯃꯥꯅ ꯐꯖꯅ ꯑꯦꯛꯁꯄ꯭ꯂꯦꯟ ꯇꯧꯔꯛꯑꯦꯕ꯫ ꯑꯗꯨꯒ ꯐꯝꯐꯝꯁꯦ ꯃꯣꯏꯒꯤ ꯑꯩꯈꯣꯏꯅ ꯄꯤꯔꯤꯕ ꯑꯦꯃꯥꯎꯟꯇꯨꯒꯤ ꯃꯇꯨꯡ ꯏꯟꯅ ꯃꯃꯥꯡ ꯐꯝꯕ, ꯃꯅꯤꯡ ꯐꯝꯕ ꯃꯌꯥꯝ ꯂꯩꯗꯅ, ꯑꯗꯨꯅ ꯃꯥꯅ ꯕ꯭ꯔꯍꯃꯄꯨꯇ꯭ꯔ, ꯒꯪꯒꯥ ꯀꯥꯏꯅ ꯂꯣꯏ ꯈꯥꯏꯗꯣꯛꯑꯦꯕ ꯃꯣꯏ ꯐꯝꯐꯝ ꯐꯝꯐꯝ ꯃꯐꯝꯁꯦ꯫ ꯑꯗ ꯃꯥꯅ ꯕ꯭ꯔꯍꯃꯄꯨꯇ꯭ꯔꯗ ꯐꯝ ꯇꯥꯔꯗꯤ ꯌꯥꯝ ꯍꯦꯟꯅꯁꯨ ꯅꯛꯑꯣꯏ, ꯒꯪꯒꯥꯁꯤꯅ ꯈꯤꯇꯪ ꯇꯥꯡꯃꯜꯂꯤ, ꯕ꯭ꯔꯍꯃꯄꯨꯇ꯭ꯔꯒꯤ ꯇꯤꯀꯦꯠꯁꯦ ꯀꯛꯑꯒ ꯁꯤꯗ ꯐꯝꯃꯨ ꯈꯣꯠꯂꯨꯅ ꯍꯥꯏꯔꯦꯕ꯫ ꯑꯗꯩꯗꯤ ꯑꯩꯁꯨ ꯑꯣꯟꯂꯥꯏꯟ ꯍꯜꯂꯛꯑꯒ ꯑꯗꯨ ꯀꯛꯄ ꯈꯣꯠꯄ ꯇꯧꯔꯦ꯫ ꯀꯛꯑꯕ ꯃꯇꯨꯡꯗ ꯉꯁꯥꯏꯒꯤ ꯂꯛꯀꯤꯂꯤ ꯑꯣꯖꯥ ꯅꯨꯄꯤ ꯑꯃ, ꯕꯦꯡꯒꯣꯂꯤ ꯑꯃꯃꯨꯛ ꯊꯦꯡꯅꯕ꯫ ꯃꯥꯁꯤꯅ ꯑꯩꯒꯤ ꯃꯇꯨꯡꯗ ꯖꯣꯏꯟ ꯇꯧꯔꯛꯄꯅꯦꯕ꯫ ꯑꯗ ꯏꯕꯥꯅꯤꯁꯦ ꯁꯨꯝ ꯋꯥꯔꯤ ꯁꯥꯟꯅꯕꯗꯒꯤ ꯑꯩꯅ ꯑꯩꯗꯤ ꯁꯤꯕꯔꯥꯇ꯭ꯔꯤꯁꯦ ꯁꯨꯃꯥꯏꯅ ꯆꯠꯇꯣꯏꯅꯤ ꯈꯣꯠꯇꯣꯏꯅꯤ ꯍꯥꯏ ꯀꯥꯟꯗ ꯃꯥꯅ, "ꯑꯩꯁꯨ ꯑꯗꯨꯝ ꯌꯦꯡꯉꯦ ꯁꯥꯗꯒꯨꯔꯨꯗꯣ, ꯑꯩꯁꯨ ꯌꯥꯝ ꯆꯠꯅꯤꯡꯉ ꯂꯩꯔꯝꯃꯤꯅꯦ, ꯑꯩꯗꯤ ꯏꯊꯟ ꯆꯠꯄ ꯀꯤꯕꯒꯤ ꯑꯩꯁꯦ ꯀꯃꯥꯏꯅ ꯆꯠꯇꯣꯏꯅꯣ ꯈꯜꯂ ꯂꯩꯔꯝꯃꯤꯅꯦ, ꯑꯩꯁꯨ ꯂꯥꯛꯀꯦꯁꯦ꯫" ꯑꯩꯅ, "ꯂꯥꯛꯎ ꯀꯩꯅꯣ, ꯑꯗꯨꯕꯨ ꯀꯩꯗꯧꯕꯩ, ꯍꯪꯗ꯭ꯔꯁꯨ ꯌꯥꯔꯦ, ꯂꯥꯛꯑꯣ" ꯍꯥꯏꯔꯦ꯫ ꯑꯗꯩ ꯃꯥꯅ ꯑꯩꯅ ꯀꯛꯏꯕ ꯐꯝꯐꯝꯗꯣ ꯑꯗꯨ ꯀꯩꯀꯩꯗꯣ ꯂꯣꯏ ꯍꯪꯉꯦ꯫ ꯑꯗꯨꯅ ꯃꯥꯁꯨ ꯆꯞ ꯃꯥꯟꯅꯅ ꯕ꯭ꯔꯍ꯭ꯃꯄꯨꯇ꯭ꯔ ꯍꯥꯏꯔꯤꯕ ꯀꯩꯅꯣꯁꯦ, ꯀꯦꯇꯦꯒꯣꯔꯤꯁꯦ ꯁꯤꯗ ꯀꯛꯑꯦ꯫ ꯑꯗꯨꯒ ꯏꯕꯥꯅꯤꯁꯦ ꯆꯠꯃꯤꯟꯅꯔꯦ꯫ ꯅꯨꯃꯤꯠꯇꯣ ꯍꯥꯐ ꯗꯦ ꯁꯨꯇꯤ ꯂꯧꯊꯣꯛꯑꯦ꯫ ꯑꯌꯨꯛꯈꯩꯗꯤ ꯀꯣꯂꯦꯖꯇꯣ ꯆꯠꯂꯨꯔꯦ, ꯂꯣꯏ ꯁꯔꯨꯛ ꯌꯥꯔꯨꯔꯦ꯫ ꯁꯦꯀꯦꯟ ꯍꯥꯐꯁꯤꯃ ꯏꯕꯥꯅꯤꯁꯦ ꯆꯠꯃꯤꯟꯅꯔꯦ꯫ ꯑꯗꯨꯒ ꯑꯩꯅ, ꯌꯥꯝ ꯐꯖꯕꯅꯤꯀꯣ ꯃꯣꯏꯒꯤ ꯁꯥꯎꯟ ꯑꯦꯟ ꯂꯥꯏꯠ ꯁꯣꯒ ꯇꯧꯕꯗꯣ꯫ ꯑꯗꯨ ꯁꯥꯎꯟ ꯑꯦꯟ ꯂꯥꯏꯠ ꯁꯣ ꯑꯩꯅ ꯑꯗꯨꯝ ꯌꯨꯇ꯭ꯌꯨꯕꯇ ꯌꯦꯡꯖꯈꯤꯕꯗꯣ ꯍꯦꯛꯇ ꯑꯩꯒꯤ ꯃꯤꯠꯃꯥꯡꯃꯛꯁꯤꯗ ꯌꯦꯡꯕ ꯀꯥꯟꯁꯤꯗꯀꯣ, ꯑꯁ, ꯐꯖꯕꯁꯦ ꯍꯥꯏꯅꯤꯡꯉꯥꯏ ꯂꯩꯇꯦ, ꯈꯨꯐꯖ ꯑꯃꯅꯦ꯫ ꯑꯗꯨꯒ ꯇꯤꯜꯂꯤꯕ ꯃꯌꯥꯝꯗꯣꯀꯣ, ꯈꯨꯌꯥꯝ ꯑꯃꯅꯦ, ꯍꯦꯛꯇ ꯍꯨꯞꯇꯅ ꯂꯥꯛꯑꯦ ꯍꯥꯏꯁꯤꯅꯦ ꯃꯤꯈꯩꯁꯦ꯫ ꯑꯗꯨꯒꯤ ꯁꯤꯕꯔꯥꯇ꯭ꯔꯤꯒꯤ ꯑꯗꯨꯒꯤ ꯅꯨꯃꯤꯠꯁꯤꯗ ꯉꯁꯥꯏꯒꯤ ꯁꯥꯗꯒꯨꯔꯨꯁꯤꯅ ꯍꯥꯏꯈꯤꯕ ꯑꯃ ꯂꯩꯌꯦꯕꯀꯣ ꯁ꯭ꯇꯦꯖꯁꯤꯗ꯫ ꯍꯧꯖꯤꯛꯀꯤ ꯃꯇꯝꯁꯦ ꯗꯤꯖꯤꯇꯦꯜꯒꯤ ꯖꯨꯒꯅꯦ꯫ ꯑꯗꯨꯅ ꯍꯧꯖꯤꯛꯀꯤ ꯃꯇꯝꯁꯤꯗ ꯗꯤꯖꯤꯇꯦꯜꯂꯤ ꯑꯩꯈꯣꯏꯁꯦ ꯀꯩꯒꯨꯝꯕ ꯈꯪꯕ ꯈꯣꯠꯄ ꯋꯥꯠ ꯇꯥꯔꯗꯤ ꯑꯩꯈꯣꯏꯁꯦ ꯌꯥꯝꯅ ꯑꯥꯎꯠꯗꯦꯇꯦꯠ ꯑꯣꯏꯔꯛꯀꯅꯤ ꯈꯣꯠꯂꯛꯀꯅꯤ꯫ ꯑꯗꯨꯒ ꯗꯤꯖꯤꯇꯦꯜꯒꯤ ꯄ꯭ꯂꯦꯠꯐꯣꯝ ꯂꯩꯔꯤꯕ ꯃꯌꯥꯝꯁꯦ ꯑꯩꯈꯣꯏꯁꯨ ꯌꯥꯔꯤꯈꯩ ꯁꯤꯖꯤꯟꯅꯗꯧꯅꯦ ꯈꯣꯠꯇꯧꯅꯦ ꯍꯥꯏꯕꯒꯤ ꯃꯥꯒꯤ ꯑꯃꯈꯛ ꯍꯥꯏꯈꯤꯕ꯫ ꯑꯗ ꯁꯥꯗꯒꯨꯔꯨꯁꯤꯅ ꯂꯦꯞꯄꯦ, ꯁꯥꯗꯒꯨꯔꯨꯒꯤ ꯃꯅꯤꯡꯗ ꯂꯩꯗꯣꯏꯁꯤꯅ ꯁꯤꯕꯥꯒꯤ ꯁ꯭ꯇꯦꯆꯨ ꯑꯆꯧꯕꯁꯦ ꯂꯩꯕꯅꯦꯕ, ꯃꯍꯥꯗꯦꯕꯒꯤ ꯁ꯭ꯇꯦꯆꯨꯁꯦ꯫ ꯑꯗꯨꯒꯤ ꯃꯤꯀꯨꯞꯁꯤꯗ ꯑꯩꯅ ꯈꯟꯈꯤꯕ, ꯈꯪꯕ꯭ꯔꯥ, ꯂꯥꯏꯅꯗꯤ ꯀꯩꯁꯨ ꯗꯥꯏꯔꯦꯛ ꯂꯥꯛꯑꯒ ꯑꯩꯉꯣꯟꯗ ꯀꯩꯁꯨ ꯍꯥꯏꯔꯛꯑꯔꯣꯏꯕ꯫ ꯑꯗꯨꯅ ꯉꯁꯥꯏꯒꯤ ꯗꯤꯖꯤꯇꯦꯜꯂꯤ ꯍꯧꯖꯤꯛꯁꯦ ꯌꯥꯝ ꯆꯥꯎꯈꯠꯂꯕꯅꯤ, ꯗꯤꯖꯤꯇꯦꯜ ꯁꯤꯖꯤꯟꯅꯕ ꯈꯣꯠꯄꯅ ꯁꯨꯝ ꯍꯥꯏꯕ ꯀꯥꯟꯁꯤꯗ ꯑꯩꯉꯣꯟꯗꯅꯦ, ꯑꯩꯁꯦ ꯁꯥꯗꯒꯨꯔꯨꯒꯤ ꯃꯔꯝꯗ ꯌꯨꯇ꯭ꯌꯨꯕꯇꯒꯤ ꯈꯪꯈꯤꯕꯅꯤꯅꯅꯦ, ꯑꯩꯒꯤ ꯀꯣꯛꯁꯤꯅ ꯈ꯭ꯋꯥꯏ ꯐꯥꯔꯁꯇ ꯂꯥꯛꯄ ꯄꯣꯠꯁꯦ ꯌꯨꯇ꯭ꯌꯨꯕ ꯑꯣꯏꯅ ꯊꯣꯛꯂꯛꯑꯦꯕ꯫ ꯑꯥꯏ ꯗꯣꯟ ꯅꯣꯀꯣ, ꯑꯩꯁꯦ ꯑꯦꯛꯁꯄ꯭ꯂꯦꯟ ꯇꯧꯕ ꯉꯝꯗꯕ ꯄꯣꯠ ꯍꯥꯏꯁꯦ ꯑꯩꯅ꯫ ꯑꯗꯨꯅ ꯑꯩꯒꯤ ꯀꯣꯛꯁꯤꯗ ꯌꯨꯇ꯭ꯌꯨꯕ ꯍꯥꯟꯅ ꯏꯍꯥꯟ ꯍꯥꯟꯅ ꯊꯣꯛꯂꯛꯑꯦꯕ꯫ ꯑꯗꯨꯒ ꯉꯁꯥꯏꯒꯤ ꯑꯩꯁꯦ ꯍꯜꯂꯛꯄ ꯀꯥꯟꯗꯁꯨ ꯑꯩ ꯑꯗꯨ ꯑꯗꯨꯝ ꯈꯜꯂ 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 ꯍꯜꯂꯛꯑꯦꯀꯣ꯫ ꯑꯩꯁꯦ ꯃꯍꯥꯗꯦꯕꯅ ꯌꯨꯇ꯭ꯌꯨꯕ ꯆꯦꯅꯦꯜ ꯍꯥꯡꯉꯨ ꯍꯥꯏꯔꯤ ꯖꯥꯠꯂꯥ ꯀꯥꯏꯅ ꯑꯩꯁꯦ ꯑꯗꯩ ꯈꯜꯂꯒ ꯂꯥꯛꯄ ꯍꯧꯈꯤꯕꯅꯦꯕ꯫ ꯑꯗꯨꯒꯤ ꯁꯤꯕꯔꯥꯇ꯭ꯔꯤꯒꯤꯁꯦ ꯋꯦꯅꯁꯗꯦꯗꯅꯤ, ꯑꯗꯨꯒ ꯑꯩꯅ ꯊꯔꯁꯗꯦꯗ ꯍꯜꯂꯛꯑꯦꯗꯅ, ꯑꯗꯨꯒ ꯑꯩꯅ ꯅꯍꯥꯟ ꯐꯣꯟ ꯌꯥꯈꯤꯗꯕꯩ ꯋꯥꯔꯤꯗꯣ, ꯏꯔꯥꯏ ꯅꯨꯃꯤꯠꯇ ꯑꯩꯒꯤ ꯐꯣꯟꯁꯦ ꯌꯥꯔꯣꯏꯗꯣꯏꯅꯦꯕ꯫ ꯁꯤꯒꯤꯁꯦ ꯑꯩ ꯉꯁꯤ ꯐꯥꯎꯗ ꯁꯥꯏꯟꯁ ꯑꯃꯅ ꯁꯤ ꯑꯦꯛꯁꯄ꯭ꯂꯦꯟ ꯇꯧꯕ ꯉꯝꯗꯧꯔꯕ ꯄꯣꯠ ꯁꯨꯡꯅꯠ ꯅꯠꯇ꯭ꯔꯦꯕ꯫ ꯑꯩꯅ ꯆꯍꯤ 4 ꯆꯨꯞꯅ ꯑꯣꯟꯂꯥꯏꯟ ꯖꯒꯔꯥꯇ꯭ꯔꯥ ꯌꯥꯎꯖꯔꯛꯄꯗꯣ, ꯃꯉꯥꯁꯨꯕ ꯅꯨꯃꯤꯠꯇ, ꯃꯉꯥꯁꯨꯕꯒꯤ ꯆꯍꯤꯗꯗꯤ ꯑꯩ ꯂꯥꯏꯐꯇ ꯌꯥꯎꯕ ꯐꯪꯍꯟꯖꯔꯦ꯫ ꯑꯗꯨꯒ ꯃꯤꯀꯨꯞꯇꯨꯗ ꯑꯃꯨꯛ ꯑꯩꯉꯣꯟꯗ ꯗꯤꯖꯤꯇꯦꯜꯂꯤ ꯀꯩꯅꯣꯝꯃꯗꯤ ꯇꯧꯔꯗꯕ ꯆꯍꯤꯅꯤ ꯈꯣꯠꯅꯤꯅ ꯀꯟꯅ ꯍꯥꯏꯔꯤꯀꯥꯟꯁꯤꯗ ꯑꯩ ꯀꯣꯛꯁꯤꯗ ꯀꯗꯥꯏꯗꯩꯅꯣ ꯈꯪꯗꯦ ꯁ꯭ꯇ꯭ꯔꯥꯏꯛ ꯇꯧꯔꯛꯄꯁꯦ ꯌꯨꯇ꯭ꯌꯨꯕ ꯅꯠꯇꯅ ꯀꯔꯤꯝꯇ ꯁ꯭ꯇ꯭ꯔꯥꯏꯛ ꯇꯧꯔꯛꯈꯤꯗꯦ ꯏꯍꯥꯟ ꯍꯥꯟꯕꯗ꯫ ꯑꯗꯨꯒ ꯍꯜꯂꯛꯑ ꯃꯇꯨꯡꯒꯤ ꯃꯊꯪꯒꯤ ꯅꯣꯡꯉꯥꯟꯕ ꯅꯨꯃꯤꯠꯇ ꯑꯩꯒꯤ ꯐꯣꯟꯁꯦ ꯌꯥꯗꯔꯦ꯫ ꯑꯩꯒꯤ ꯐꯣꯟꯁꯤ ꯌꯥꯗꯕꯅ ꯃꯔꯝ ꯑꯣꯏꯔꯒ ꯑꯩꯁꯦ ꯑꯥꯏꯐꯣꯟ ꯂꯩꯔꯦ꯫ ꯑꯥꯏꯐꯣꯟ ꯂꯩꯕꯗꯒꯤꯗꯤ ꯑꯗꯨꯝ ꯑꯩꯗꯣ ꯁꯤꯗ ꯏꯊꯟꯇ ꯉꯥꯏꯕꯅꯤꯅ ꯑꯩ ꯀꯩꯗꯧꯗꯣꯏꯅꯣ? ꯑꯗꯨꯅ ꯑꯩꯒꯤ ꯁꯨꯝ ꯑꯋꯥ ꯅꯨꯡꯉꯥꯏ ꯁꯤꯌꯔ ꯇꯧꯒꯦ ꯈꯣꯠꯀꯦ ꯈꯜꯂꯒ ꯑꯩ ꯌꯨꯇ꯭ꯌꯨꯕ ꯆꯦꯅꯦꯜ ꯍꯥꯡꯈꯤꯕ꯫ ꯑꯗꯨꯅ ꯁꯤꯒꯤ ꯊꯣꯛꯏꯕ ꯊꯧꯗꯣꯛꯈꯩꯁꯦ, ꯁꯤꯒꯤꯁꯦ ꯑꯩ ꯉꯁꯤꯐꯥꯎꯗ ꯑꯩꯁꯦ ꯑꯦꯛꯁꯄ꯭ꯂꯦꯟ ꯇꯧꯕ, ꯍꯥꯏꯅꯤꯡꯉꯥꯏ ꯀꯩꯝ ꯂꯩꯇꯦ꯫ ꯑꯁꯤꯗ ꯑꯩꯅ ꯑꯦꯛꯁꯄ꯭ꯂꯦꯟ ꯇꯧꯕ ꯉꯝꯕꯕꯨ ꯏꯁꯣꯔꯁꯦ ꯂꯩꯕꯅꯤꯀꯣ ꯍꯥꯏꯕ ꯅꯠꯇꯅ ꯑꯩ ꯁꯤꯗ ꯑꯦꯛꯁꯄ꯭ꯂꯦꯟ ꯇꯧꯅꯤꯡꯉꯥꯏ ꯀꯔꯤꯝꯇ ꯂꯩꯇꯦ꯫ ꯑꯗꯨꯅ whenever it comes to ꯃꯍꯥꯗꯦꯕꯒꯤ ꯃꯇꯥꯡꯗ ꯂꯥꯛꯑꯗꯤꯀꯣ, I tend to become a bit emotional. ꯀꯩꯒꯤꯅꯣꯗꯤ ꯀꯃꯥꯏꯅꯅꯣ ꯀꯔꯤꯅꯣ ꯑꯩ ꯈꯪꯗꯦ, it just happen, ꯑꯗꯨꯝ ꯊꯣꯛꯈ꯭ꯔꯦ ꯍꯥꯏꯕꯗꯨꯅꯦꯕ꯫ ꯊꯧꯗꯣꯛꯇꯣ ꯊꯣꯛꯈ꯭ꯔꯦ, ꯑꯩ ꯀꯃꯥꯏꯅ ꯊꯣꯛꯈ꯭ꯔꯤꯅꯣ ꯑꯩ ꯈꯪꯍꯧꯗꯦ ꯍꯥꯏꯗꯨꯅꯦꯕ꯫ ꯑꯦꯄ꯭ꯂꯥꯏ ꯇꯧꯕ ꯌꯥꯕ ꯃꯐꯝ ꯃꯌꯥꯝꯗꯒꯤ ꯑꯩꯅ ꯀꯃꯥꯏꯅ ꯑꯗ ꯆꯪꯁꯤꯜꯂꯨꯔꯒ ꯑꯦꯄ꯭ꯂꯥꯏ ꯇꯧꯔꯤꯅꯣ? ꯑꯩꯅꯗꯤ ꯑꯗꯨꯝ ꯕꯦꯡꯒ꯭ꯂꯣꯔꯗ ꯂꯩꯌꯦꯅ ꯈꯟꯕ ꯄꯣꯠꯇꯣ ꯑꯩꯅ ꯊꯕꯛ ꯇꯧꯔꯤ ꯃꯐꯝꯁꯤꯃꯛꯇ ꯂꯩꯔꯝꯒꯗꯣꯏꯅꯤ ꯒꯥꯏ ꯊꯣꯛꯄꯒꯥꯏꯁꯦ, ꯁꯤꯒꯤꯁꯦ ꯄꯨꯔꯥ ꯑꯉꯛꯄꯅꯦꯕ꯫ ꯑꯩꯉꯣꯟꯗꯗꯤ ꯌꯥꯝ ꯁꯥꯊꯤꯅ ꯉꯛꯆꯩꯌꯦꯕ꯫ ꯑꯗꯨꯅ ꯉꯁꯥꯏꯒꯤ ꯁꯤꯕꯔꯥꯇ꯭ꯔꯤꯒꯤ ꯅꯨꯃꯤꯠꯁꯤꯗ ꯑꯩꯅ ꯑꯩꯉꯣꯟꯗ ꯊꯣꯛꯄ ꯁꯤꯒꯤ ꯋꯥꯔꯤꯁꯦ ꯑꯩ ꯍꯥꯟꯅꯗꯩꯁꯨ ꯂꯤꯅꯤꯡꯕꯅꯦ꯫ ꯑꯗꯣ ꯑꯩꯅ ꯃꯇꯥꯡ ꯃꯇꯝ ꯆꯥꯅ ꯄꯦꯁꯦꯟꯁ ꯈꯤꯇꯪ ꯂꯩꯔꯒ ꯉꯥꯏꯔꯒ ꯁꯤꯒꯤ ꯋꯥꯔꯤꯁꯦ ꯑꯩꯅ ꯂꯤꯒꯦꯅ ꯑꯗꯨꯝ ꯈꯥꯛꯑꯒ ꯊꯝꯖꯕꯅꯦ꯫ ꯑꯗꯨꯅ ꯁꯤꯕꯨ ꯀꯧꯏ ꯑꯉꯛꯄ ꯍꯥꯏꯔꯤꯁꯦ ꯄꯨꯟꯁꯤꯗ꯫ ꯌꯥꯝꯅꯁꯨ ꯍꯔꯥꯎꯋꯦ ꯉꯁꯥꯏꯒꯤ ꯊꯣꯛꯂꯛꯏꯕ ꯊꯧꯗꯣꯛꯁꯤꯡꯗꯣ, ꯑꯗꯨꯒ ꯂꯥꯏꯅꯁꯨ ꯑꯗꯨꯝ ꯑꯩꯉꯣꯟꯗ ꯄꯖꯜ ꯑꯃ ꯄꯤꯕꯤꯕꯒ ꯆꯞ ꯃꯥꯟꯅꯩꯀꯣ꯫ ꯅꯪ ꯂꯥꯏ ꯂꯩꯇꯦ ꯍꯥꯏꯒꯦꯔꯥꯅ ꯀꯣꯏꯁꯟ ꯍꯪꯕꯤꯔꯛꯄꯒꯁꯨ ꯆꯞ ꯃꯥꯟꯅꯩ꯫ ꯁꯤꯗ ꯑꯩ ꯇꯁꯦꯡꯅ ꯑꯩ ꯍꯥꯏꯅꯤꯡꯉꯥꯏ ꯂꯩꯇꯦ꯫ ꯑꯗꯨꯅ ꯅꯤꯡꯕ ꯀꯜꯂꯗꯤ ꯑꯗꯨꯝ ꯂꯥꯏꯁꯨ ꯐꯪꯉꯦ ꯑꯗꯣ ꯇꯥꯔꯦ ꯁꯤꯒꯤ ꯊꯧꯗꯣꯛꯁꯤꯗꯤ꯫ ꯑꯩ ꯇꯁꯦꯡꯅ ꯉꯛꯆꯩ꯫ ꯑꯗꯨꯒ ꯌꯥꯝ ꯅꯣꯛꯅꯤꯡꯕ ꯄꯥꯔꯠ ꯑꯃꯒ ꯍꯥꯏꯔꯝꯒꯦꯀꯣ꯫ ꯁꯤꯕꯔꯥꯇ꯭ꯔꯤꯒꯤ ꯖꯒꯔꯥꯇ꯭ꯔꯥꯁꯦ ꯂꯣꯏꯔ ꯃꯇꯨꯡꯗ ꯑꯌꯨꯛꯀꯤ ꯄꯨꯡ 6 ꯇꯥꯕꯗꯗꯤ ꯂꯣꯏꯔꯦꯗꯅ ꯑꯩꯈꯣꯏꯒꯤ ꯖꯒꯔꯥꯇ꯭ꯔꯥꯁꯦ꯫ ꯑꯗꯨꯏꯗꯨꯅ ꯄꯨꯡ 6 ꯇꯥꯕꯗꯩꯗꯤ ꯔꯁꯅꯦꯕ, ꯄꯨꯔꯥ ꯍꯦꯛꯇ ꯃꯤꯁꯦ ꯂꯣꯏ ꯊꯣꯛꯅꯔꯛꯀꯗꯣꯏꯅꯦꯕ ꯑꯗꯨꯗꯒꯤ꯫ ꯑꯗꯨꯒ ꯃꯊꯪ ꯅꯨꯃꯤꯠꯁꯦ ꯏꯕꯥꯅꯤꯁꯦ ꯁꯨꯇꯤꯁꯨ ꯂꯧꯊꯣꯛꯇ꯭ꯔꯦꯕ꯫ ꯁꯨꯇꯤꯁꯦ ꯂꯧꯊꯣꯛꯇ꯭ꯔꯕꯅꯤꯅ ꯏꯕꯥꯅꯤꯁꯤꯁꯨ ꯄ꯭ꯔꯞ ꯄ꯭ꯔꯞ ꯍꯜꯂꯛꯇꯧꯅꯦꯕ꯫ ꯑꯗꯨꯅ ꯇꯦꯛꯁꯤꯒꯤ ꯀꯩꯅꯣ ꯉꯁꯥꯏꯒꯤ ꯕꯨꯀꯤꯡ ꯇꯧꯕ ꯈꯣꯠꯄꯁꯦ ꯌꯥꯝꯅ ꯉꯁꯥꯏꯒꯤ ꯔꯁ ꯑꯣꯏꯕꯒꯤꯀꯣ, ꯑꯩꯈꯣꯏ ꯆꯠꯈꯤꯕꯩꯗꯤ ꯔꯦꯗ ꯇꯦꯛꯁꯤꯒ ꯍꯥꯟꯅ ꯕꯨꯛ ꯇꯧꯗꯅ ꯈꯣꯠꯇꯅ ꯇꯧꯔꯕꯅꯤꯅ ꯏꯔꯥꯏ ꯂꯥꯏꯅ ꯆꯠꯈ꯭ꯔꯕ꯫ ꯑꯗꯨꯒ ꯍꯜꯂꯛꯄꯩꯁꯦ ꯂꯥꯏꯗꯧ ꯃꯥꯜꯂꯒ ꯃꯇꯝꯗꯨꯗꯗꯤ ꯑꯩꯁꯨ ꯑꯁꯤꯗ ꯇꯧꯕ ꯀꯨꯏꯗ꯭ꯔꯤꯕꯅꯤꯅꯅꯦꯀꯣ, ꯕꯁ ꯅꯝꯕꯔ ꯑꯗꯨ ꯑꯗꯥ ꯊꯣꯏꯅ ꯈꯪꯗ꯭ꯔꯤꯕ, ꯀꯦꯞꯇꯅ ꯍꯦꯟꯅ ꯔꯤꯂꯥꯏ ꯇꯧꯔꯤꯀꯥꯟ ꯃꯇꯝꯗꯨꯅꯦꯕ꯫ ꯑꯗꯨꯗ ꯇꯦꯛꯁꯤꯁꯦ ꯃꯃꯜꯁꯦ ꯃꯣꯏꯅ ꯍꯥꯏꯔꯤꯕ ꯑꯦꯃꯥꯎꯟꯇꯨꯗꯩꯁꯨ ꯍꯦꯟꯁꯨ ꯍꯦꯟꯒꯠꯂꯤ, ꯑꯦꯛꯁꯇ꯭ꯔꯥꯁꯨ ꯄꯤꯌꯨꯁꯨ ꯁꯨꯝ ꯍꯥꯏꯕ꯫ ꯑꯗ ꯑꯩꯅ ꯏꯕꯥꯅꯤ ꯁꯨꯕꯅꯤꯅ ꯑꯌꯨꯛꯇꯣ ꯑꯗꯩ ꯊꯣꯛꯂꯛꯄꯗꯗꯤ ꯄꯨꯡ 7 ꯍꯥꯏꯗꯣ ꯑꯣꯜꯃꯣꯁ ꯇꯥꯔꯕꯅꯦꯕ꯫ ꯑꯗꯨꯒ ꯄꯨꯡ 8:30 ꯐꯥꯎꯗꯗꯤ ꯑꯩꯈꯣꯏ ꯀꯦꯝꯄꯁꯁꯦ ꯏꯔꯥꯏ ꯂꯥꯏꯅ ꯌꯧꯗꯣꯔꯦ, ꯑꯗꯨꯅ ꯑꯣꯇꯣꯗ ꯑꯗꯨꯝ ꯇꯧꯔ ꯆꯠꯂꯁꯦ ꯁꯤꯅꯦꯕ꯫ ꯑꯗꯨꯒ ꯃꯥꯅ ꯑꯣꯇꯣꯗ ꯆꯠꯄ ꯀꯤꯖꯩ꯫ ꯍꯥꯏꯕꯗꯤ ꯑꯌꯨꯛ ꯄꯨꯡꯉꯥꯟ ꯉꯥꯜꯂꯕꯗꯨꯗꯁꯨ ꯏꯕꯥꯅꯤ ꯁꯨꯔ ꯃꯇꯗ ꯃꯥ ꯑꯣꯇꯣꯗ ꯆꯠꯄ ꯀꯤꯖꯩ꯫ ꯑꯗ ꯑꯩꯅ ꯍꯥꯏꯔꯦꯕ, ꯑꯩ ꯃꯦꯞꯇꯣ ꯑꯗꯨꯝ ꯑꯣꯟ ꯇꯧꯔ ꯊꯝꯒꯦ, ꯒꯨꯒꯜ ꯃꯦꯞꯇꯣ, ꯑꯗꯨꯅ ꯑꯩꯈꯣꯏꯅ ꯊꯧꯔꯤꯕꯗꯣ ꯑꯩꯈꯣꯏ ꯃꯦꯞꯇꯨꯗ ꯂꯣꯏ ꯊꯣꯛꯀꯗꯣꯏꯅꯤꯅ, ꯑꯗꯨꯅ ꯑꯩꯈꯣꯏ ꯂꯝꯕꯤ ꯆꯨꯝꯅ ꯆꯠꯂꯤ ꯆꯠꯇꯦꯁꯦ ꯂꯣꯏ ꯎꯗꯣꯔꯦ꯫ ꯏꯕꯥꯅꯤꯃꯛꯁꯨ ꯁꯨꯔꯦ, ꯏꯕꯥꯅꯤꯁꯦ ꯑꯦꯗꯜꯠ ꯉꯥꯛꯇꯁꯨꯅꯤꯀꯣ, ꯏꯕꯥꯅꯤꯃꯛꯁꯦ ꯑꯣꯖꯥꯅꯦꯕ ꯑꯣꯏꯔꯤꯁꯦ꯫ ꯑꯣꯖꯥꯅꯦ ꯍꯥꯏꯔꯝꯅ ꯆꯍꯤꯗꯣ ꯑꯗꯨꯝ ꯑꯩꯈꯣꯏꯁꯦ ꯑꯉꯥꯡ ꯅꯠꯇ꯭ꯔꯦꯁꯦ ꯈꯪꯉꯕꯅꯤꯀꯣ꯫ ꯑꯗꯨꯅ ꯉꯁꯥꯏꯒꯤ ꯑꯗꯨꯝ ꯆꯠꯁꯦ ꯍꯥꯏꯕꯅꯦꯕ꯫ ꯑꯗꯨꯒ ꯃꯥꯁꯤꯅ ꯃꯃꯥꯗꯒ ꯐꯣꯟ ꯇꯧꯈ꯭ꯔꯦ꯫ ꯑꯗꯣ ꯃꯥꯗꯣ ꯀꯤꯗꯦ ꯍꯥꯏꯌꯦ, ꯑꯗꯨꯅ ꯃꯥ ꯑꯣꯇꯣꯗ ꯆꯠꯂꯁꯦ ꯍꯥꯏꯌꯦ, ꯑꯗꯣ ꯑꯝꯇ ꯀꯩꯅꯣ ꯑꯁꯤꯔꯋꯥꯗꯀ ꯄꯤꯔꯛꯑꯣ, ꯑꯩ ꯀꯤꯖꯩ ꯈꯣꯠꯂꯦ, ꯃꯃꯥꯁꯤꯗ ꯃꯥ ꯕꯦꯡꯒꯣꯂꯤꯗ ꯍꯥꯏꯔꯤꯅꯤꯀꯣ꯫ ꯑꯗ ꯑꯩꯗꯤ ꯊꯥꯏꯅ ꯒ꯭ꯔꯦꯖꯨꯑꯦꯁꯟ, ꯄꯣꯁ ꯒ꯭ꯔꯦꯖꯨꯑꯦꯁꯟꯁꯦ ꯇꯝꯃꯛꯄ ꯃꯇꯝꯗ ꯔꯨꯝꯃꯦꯠ ꯕꯦꯡꯒꯣꯂꯤ ꯑꯣꯏꯔꯛꯄꯅꯤꯅ ꯑꯩ ꯕꯦꯡꯒꯣꯂꯤ ꯐꯅꯌꯥꯝ ꯈꯪꯉꯦꯕ꯫ ꯃꯥꯁꯨ ꯈꯪꯕꯅꯦ ꯑꯩ ꯕꯦꯡꯒꯣꯂꯤ ꯈꯪꯉꯦꯁꯦꯀꯣ꯫ ꯑꯗꯨ ꯑꯣꯏꯇꯥꯔꯁꯨ ꯃꯥꯅ ꯀꯤꯃꯟꯕꯩ ꯆꯥꯡꯗꯣ꯫ ꯑꯗꯨꯒ ꯍꯥꯏꯔꯦ, ꯑꯗꯨꯒ ꯉꯁꯥꯏꯒꯤ ꯃꯥꯗꯣ ꯍꯣꯜ ꯅꯥꯏꯠ ꯇꯨꯝꯗ꯭ꯔꯕꯅꯦ ꯏꯕꯥꯅꯤꯁꯦ꯫ ꯑꯗꯣ ꯃꯥ ꯇꯨꯝꯗꯤ ꯌꯥꯝ ꯇꯨꯝꯃꯦ꯫ ꯑꯩꯅ, "ꯅꯪ ꯇꯨꯝꯃꯣ, ꯑꯩ ꯌꯦꯡꯒꯦ ꯃꯦꯞꯇꯣ, ꯅꯪ ꯁꯨꯡꯀꯤ ꯍꯦꯛ ꯀꯤꯕꯤꯔꯛꯑꯅꯨ, ꯑꯩ ꯅꯥꯀꯟꯗ" ꯁꯤꯅꯦꯕ ꯑꯩꯅ ꯍꯥꯏꯔꯤꯁꯦ꯫ ꯑꯗꯒꯤꯗꯤ ꯌꯥꯝ ꯂꯥꯏꯅ ꯏꯔꯥꯏ ꯂꯥꯏꯅ ꯑꯗꯨꯝ ꯍꯜꯂꯛꯑꯦꯕ꯫ ꯑꯗꯨ ꯃꯔꯛ ꯃꯔꯛꯇ ꯃꯥꯁꯦ ꯑꯃꯨꯛ ꯃꯤꯀꯞ ꯊꯣꯛꯂꯛꯀꯗꯣꯏꯅꯤꯀꯣ꯫ ꯑꯗꯨꯒꯅꯦ ꯈꯪꯕ꯭ꯔꯥ, ꯌꯧꯗꯣꯔꯕ ꯈꯣꯠꯇꯣꯔꯕ ꯁꯣꯝꯗ ꯌꯥꯝ ꯀꯤꯕ ꯁꯛꯇꯅꯤꯀꯣ ꯃꯥꯅ ꯍꯪꯒꯗꯣꯏꯁꯦ꯫ ꯑꯩꯅꯅꯦ, "ꯌꯧꯗꯣꯔꯦ" ꯍꯥꯏꯗꯣꯏꯅꯦꯕꯀꯣ꯫ ꯑꯗꯨꯃꯥꯏꯅ ꯇꯧꯔꯒ ꯏꯕꯥꯅꯤꯁꯦ ꯀꯦꯝꯄꯁꯇ ꯌꯧꯔꯛꯑꯦ꯫ ꯀꯦꯝꯄꯁꯇ ꯌꯧꯔꯛꯑ ꯃꯇꯨꯡꯗ ꯑꯃꯨꯛꯀꯁꯨ ꯑꯦꯛꯁꯇ꯭ꯔꯥ ꯈꯔꯒ ꯄꯤꯌꯨ ꯍꯥꯏꯕꯅꯦꯕ꯫ ꯑꯗ ꯑꯩꯅ ꯑꯣꯇꯣ ꯗ꯭ꯔꯥꯏꯚꯔ, "ꯑꯩ ꯁꯨꯡꯄꯤ ꯄꯤꯔꯣꯏ, ꯉꯁꯥꯏ ꯉꯥꯡꯅꯈ꯭ꯔꯕ ꯃꯃꯜꯗꯣ ꯑꯗ ꯂꯣꯏꯅꯔꯕꯅꯦꯅ" ꯍꯥꯏꯔꯒ ꯑꯃꯗꯨꯅ ꯑꯣꯇꯣꯗꯣ ꯉꯥꯏꯍꯥꯛꯇꯪ ꯊꯧꯗꯕꯤꯗ ꯉꯥꯏꯕꯗꯨꯅꯦꯕ꯫ ꯀꯨꯝꯃꯗꯤ ꯀꯨꯝꯈ꯭ꯔꯦ, ꯑꯩ ꯄꯤꯗꯧ ꯄꯤꯈ꯭ꯔꯦ, ꯑꯩꯁꯨ ꯑꯗꯨꯝ ꯆꯪꯉꯦ꯫ ꯑꯩꯅ, "ꯆꯠꯂꯣ ꯌꯥꯔꯦ, ꯃꯉꯣꯟꯗ ꯌꯦꯡꯉꯨꯅꯨ" ꯍꯥꯏꯔꯦ꯫ ꯑꯗꯩꯗꯤ ꯏꯕꯥꯅꯤ ꯍꯟꯅ ꯌꯦꯡꯗꯕꯤꯗ ꯆꯠꯈꯤꯕꯗꯩ ꯑꯣꯇꯣ ꯗ꯭ꯔꯥꯏꯚꯔꯗꯨꯁꯨ ꯑꯗꯨꯝ ꯃꯃꯥꯏ ꯂꯩꯔ ꯆꯠꯈ꯭ꯔꯦꯗꯅ꯫ ꯑꯗꯨꯅ ꯃꯤꯁꯦ ꯃꯈꯜ ꯃꯊꯦꯜꯅꯦꯀꯣ꯫ ꯑꯗꯨꯅ ꯅꯣꯛꯅꯤꯡ ꯅꯣꯛꯅꯤꯡꯕꯅꯦ꯫ ꯍꯧꯖꯤꯛꯀꯤ ꯁꯤꯒꯤ ꯏꯃꯥꯟꯅꯕꯤꯁꯤꯃꯛꯀꯅꯦꯕ ꯑꯩꯅ ꯇꯤꯔꯨꯄꯇꯤ ꯆꯠꯇꯣꯏꯁꯦ꯫ ꯑꯗ ꯇꯤꯔꯨꯄꯇꯤꯒꯤ ꯆꯠꯄꯒꯤ ꯋꯥꯔꯤꯁꯤꯁꯨ ꯁꯤꯗꯁꯨ ꯃꯥꯅ ꯇꯧꯒꯗꯣꯏ ꯐꯥꯒꯤ ꯃꯌꯥꯝꯁꯦ꯫ ꯑꯗꯨꯅ ꯌꯦꯡꯉꯣ, ꯑꯗꯨꯝ ꯆꯍꯤ 4 ꯆꯨꯞꯅ ꯑꯣꯟꯂꯥꯏꯟꯗ ꯅꯤꯡꯖꯕꯗꯣ ꯇꯁꯦꯡ ꯇꯁꯦꯡꯅ ꯎꯕ ꯐꯪꯍꯟꯕꯤꯕꯗꯣꯀꯣ꯫ ꯑꯩ ꯑꯗꯨꯅ ꯁꯤꯕꯔꯥꯇ꯭ꯔꯤꯒꯤ ꯋꯥꯔꯤ ꯍꯥꯏꯔꯒ ꯑꯩꯒꯤ ꯋꯥꯔꯤ, ꯁꯤꯕꯔꯥꯇ꯭ꯔꯤꯒꯤ ꯋꯥꯔꯤ ꯁꯤꯗꯤ ꯑꯩ ꯌꯥꯝꯅ ꯁꯤꯌꯔ ꯇꯧꯅꯤꯡꯕꯅꯤ꯫ ꯑꯗꯣ ꯃꯌꯥꯝꯅ ꯁꯤꯒꯤ ꯋꯥꯔꯤꯁꯦ ꯀꯩ ꯈꯟꯕꯤꯒꯦ? ꯑꯗꯨꯒ ꯁꯤꯒꯤ ꯆꯦꯅꯦꯜꯁꯦ ꯏꯍꯥꯟ ꯍꯥꯟꯕ ꯑꯣꯏꯅ ꯊꯦꯡꯅꯕꯤꯕ ꯑꯣꯏꯔꯒꯗꯤ ꯁꯨꯡꯁꯣꯏ ꯁꯣꯏꯗꯅ ꯁꯕꯁꯀ꯭ꯔꯥꯏꯕ ꯇꯧꯁꯤꯟꯕꯤꯔꯝꯃꯣ꯫ ꯑꯩ ꯃꯈꯥ ꯇꯥꯅ ꯑꯇꯣꯞꯄ ꯋꯥꯔꯤꯁꯨ ꯑꯗꯨꯝ ꯄꯨꯔꯒ ꯂꯥꯛꯆꯒꯦ꯫ ꯑꯣꯀꯦ, ꯑꯃꯨꯛꯀ ꯑꯔꯣꯏꯕ ꯑꯣꯏꯅ ꯑꯩ ꯃꯌꯥꯝꯕꯨ ꯑꯃꯨꯛꯀ ꯍꯟꯅ ꯑꯩ ꯁꯤꯕꯔꯥꯇ꯭ꯔꯤꯒꯤ ꯑꯃꯨꯛꯇꯪ ꯄꯥꯎꯖꯦꯜ ꯄꯤꯖꯔꯝꯒꯦ꯫ Har Har Mahadev. Take care and bye.